ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯑꯅꯧꯕ ꯐꯨꯡꯒꯥ ꯋꯥꯔꯤ ꯑꯃꯃꯨꯛ ꯄꯨꯗꯨꯅ ꯂꯥꯛꯆꯔꯤ ꯋꯥꯔꯤ ꯑꯁꯤꯒꯤ ꯃꯃꯤꯡꯅ ꯍꯦꯂꯣꯏ ꯇꯔꯦꯠ ꯋꯥꯔꯤ ꯑꯁꯤꯕꯨ ꯏꯕꯤꯔꯛꯄꯤ ꯑꯄꯤꯛꯄꯤ ꯀꯦꯁ ꯊꯥꯏꯅ ꯃꯃꯥꯡꯉꯩ ꯃꯇꯝꯅꯤ ꯇꯣꯝꯕ ꯀꯧꯕ ꯅꯨꯄꯥ ꯃꯆꯥ ꯑꯃꯒ ꯃꯕꯣꯛ ꯑꯃꯒ ꯈꯥꯡꯄꯣꯛꯁꯪ ꯑꯃꯗ ꯂꯩꯔꯝꯃꯤ ꯃꯈꯣꯏꯒꯤ ꯌꯨꯝ ꯑꯁꯤ ꯄꯥꯠ ꯃꯌꯥꯗ ꯂꯩꯕ ꯑꯣꯏꯕꯅ ꯇꯣꯝꯕ ꯑꯗꯨ ꯅꯨꯡꯇꯤ ꯅꯨꯃꯤꯠ ꯈꯨꯗꯤꯡꯒꯤ ꯄꯥꯠꯇ ꯆꯠꯇꯨꯅ ꯂꯥꯡ ꯍꯦꯛ ꯍꯦꯛ ꯊꯥꯛꯏ ꯉꯥꯁꯨ ꯃꯌꯥꯝ ꯑꯃ ꯐꯥꯔꯝꯃꯤ ꯅꯣꯡꯃ ꯇꯣꯝꯕꯅ ꯃꯕꯣꯛ ꯀꯕꯣꯛꯂꯩꯗ ꯑꯁꯨꯝꯅ ꯍꯥꯏꯔꯛꯏ ꯑꯕꯣ ꯑꯩ ꯉꯁꯤꯗꯤ ꯈꯔ ꯊꯦꯡꯂꯛꯀꯅꯤ ꯑꯗꯨꯅ ꯆꯥꯛꯇꯣ ꯉꯟꯇꯥꯅ ꯆꯥꯊꯣꯛꯑꯝꯃꯨ ꯉꯁꯤ ꯉꯔꯥꯡꯁꯤꯗꯤ ꯉꯥ ꯏꯐꯥ ꯐꯥꯗꯦ ꯃꯐꯝ ꯑꯃꯗꯅꯦ ꯁꯨꯝ ꯐꯥꯔꯒ ꯂꯩꯕꯁꯤꯗ ꯑꯣꯏꯔꯗ꯭ꯔꯥ ꯈꯪꯗꯦ ꯉꯥꯗꯣ ꯁꯨꯝ ꯅꯨꯡꯇꯤ ꯅꯨꯃꯤꯠ ꯈꯨꯗꯤꯡꯒꯤꯅꯦ ꯐꯥꯗꯣꯛꯄ ꯑꯁꯤꯗ ꯇꯧꯔꯤꯅꯤ ꯇꯣꯝꯕꯗꯣ ꯃꯇꯣꯝꯇ ꯄꯥꯠꯂꯣꯝꯗ ꯑꯃꯨꯛ ꯂꯥꯛꯏ ꯃꯥꯅ ꯂꯥꯛꯄ ꯃꯇꯝꯗ ꯃꯤꯑꯣꯏ ꯑꯇꯩꯁꯤꯡꯁꯨ ꯍꯥꯟꯅ ꯂꯩꯔꯝꯃꯤ ꯇꯣꯝꯕ ꯎꯕꯗ ꯍꯥꯏꯔꯛꯏ ꯃꯅꯤꯅ ꯏꯕꯨꯡꯉꯣ ꯇꯣꯝꯕ ꯀꯔꯤꯅꯣꯅꯦ ꯉꯁꯤꯗꯤ ꯌꯥꯝꯅ ꯊꯦꯡꯉꯤꯗ ꯌꯦꯡꯉꯨ ꯅꯃꯥꯟꯅꯕꯁꯤꯡꯗꯤꯅꯦ ꯉꯁꯥꯏꯅ ꯂꯥꯛꯇꯅ ꯉꯥ ꯃꯌꯥꯝ ꯑꯃ ꯐꯥꯗꯅ ꯂꯩꯅꯔꯤꯁꯦ ꯑꯗꯣ ꯉꯥꯁꯤꯡꯁꯦ ꯅꯪꯕꯨ ꯅꯨꯡꯇꯤꯒꯤ ꯐꯥꯔꯤꯁꯦ ꯌꯣꯜꯂꯤꯕ꯭ꯔꯣ ꯆꯥꯔꯤꯕ꯭ꯔꯣ ꯇꯣꯝꯕꯅ ꯃꯥꯝꯂꯨꯈꯣꯏ ꯑꯅꯤꯃꯛꯅꯤ ꯈꯔ ꯑꯃꯅ ꯆꯥꯏ ꯑꯗꯨꯒ ꯈꯔ ꯑꯃꯅ ꯌꯣꯜꯂꯤ ꯑꯗꯣ ꯉꯁꯤꯗꯤ ꯌꯥꯍꯧꯁꯨ ꯈꯔ ꯊꯦꯡꯈ꯭ꯔꯦ ꯑꯗꯨꯅ ꯂꯥꯛꯄꯁꯦ ꯈꯔ ꯊꯦꯡꯅ ꯂꯥꯛꯑꯦ ꯇꯣꯝꯕꯗꯨ ꯋꯥ ꯉꯥꯡꯅ ꯃꯤ ꯄꯥꯛꯅ ꯆꯪꯅꯗꯕ ꯑꯁꯣꯡꯕ ꯄꯥꯠꯀꯤ ꯃꯇꯥꯏ ꯑꯣꯏꯔꯞ ꯇꯧꯕ ꯑꯗꯣꯝꯗ ꯆꯪꯁꯤꯜꯂꯛꯏ ꯂꯨꯈꯣꯏꯅꯗꯤ ꯍꯥꯏꯍꯧꯔꯤ ꯏꯕꯨꯡꯉꯣ ꯇꯣꯝꯕ ꯃꯐꯝ ꯑꯗꯣꯝꯗꯗꯤꯅꯦ ꯀꯌꯥ ꯅꯪꯅ ꯆꯪꯁꯤꯜꯂꯨꯅꯨꯀꯣ ꯃꯗꯣ ꯑꯩꯈꯣꯏ ꯐꯥꯎꯕ ꯆꯪꯕ ꯀꯤꯅꯕ ꯃꯐꯝꯅꯤ ꯃꯥꯝꯂꯨꯈꯣꯏ ꯃꯁꯤꯗꯅꯅꯦ ꯉꯥꯁꯦ ꯈꯔ ꯍꯦꯟꯅ ꯂꯩ ꯑꯗꯨꯅꯅꯤ ꯑꯗꯣ ꯀꯩꯒꯤꯅꯣ ꯃꯥꯝꯂꯨꯈꯣꯏ ꯑꯣꯏꯅ ꯑꯁꯣꯝꯗ ꯆꯪꯕ ꯀꯤꯅꯔꯤꯕ ꯑꯗꯨꯕꯣ ꯂꯨꯈꯣꯏꯗꯨ ꯇꯣꯝꯕꯅ ꯑꯁꯨꯝ ꯆꯪꯁꯤꯟꯈꯤꯕ ꯑꯁꯤꯗ ꯃꯇꯣꯝꯇ ꯄꯥꯈꯠꯄꯅ ꯌꯥꯗ꯭ꯔꯤ ꯍꯩꯃ ꯃꯁꯦ ꯆꯪꯈꯤꯅꯦ ꯃꯁꯤꯒꯤ ꯑꯉꯥꯡꯁꯦ ꯀꯃꯥꯏꯅ ꯉꯥꯡꯅꯅꯤ ꯇꯧꯔꯤꯁꯤꯗꯤ ꯃꯐꯝ ꯑꯁꯦ ꯂꯥꯏꯂꯝ ꯇꯤꯜꯂꯝ ꯀꯟꯈ꯭ꯔꯕ ꯃꯐꯝꯅꯤ ꯆꯪꯉꯨꯅꯨ ꯍꯥꯏꯕꯁꯨ ꯌꯥꯗꯦ ꯇꯣꯝꯕꯅ ꯃꯐꯝ ꯆꯥꯕ ꯖꯒꯥ ꯑꯃ ꯌꯦꯡꯂꯒ ꯂꯥꯡ ꯊꯥꯛꯏ ꯑꯗꯨꯒ ꯑꯀꯣꯏꯕ ꯑꯗꯨ ꯀꯨꯏꯅ ꯌꯦꯡꯉꯤ ꯏꯁ ꯃꯁꯤꯗꯤ ꯃꯤ ꯀꯅꯥꯝꯇ ꯆꯪꯗꯕꯩꯔꯥ ꯈꯪꯗꯦꯅꯦ ꯃꯐꯝꯁꯤꯗꯤ ꯌꯥꯝ ꯁꯣꯡꯉꯤ ꯑꯗꯨꯒ ꯏꯁꯤꯡꯁꯨ ꯌꯥꯝ ꯂꯩ ꯉꯥꯁꯨ ꯌꯥꯝ ꯂꯩ ꯉꯥ ꯃꯌꯥꯝ ꯑꯃ ꯂꯩꯔꯤꯁꯤꯒ ꯍꯥꯏꯔꯨꯔꯗꯤ ꯏꯁꯤꯡꯁꯦ ꯅꯩꯕ ꯌꯥꯕꯅꯤ ꯅꯩꯗꯦ ꯑꯩꯗꯤ ꯃꯐꯝ ꯑꯁꯦ ꯂꯩꯐꯝ ꯇꯤꯟꯐꯝ ꯌꯥꯝꯅ ꯀꯜꯂꯤ ꯍꯥꯏꯕꯒꯨꯝꯁꯨ ꯇꯥꯏ ꯍꯧꯖꯤꯛ ꯋꯥꯏꯗꯁꯨ ꯃꯥꯝꯂꯨꯈꯣꯏꯅ ꯆꯪꯂꯨꯅꯨ ꯍꯥꯏꯗꯨꯅ ꯍꯥꯏꯔꯛꯏ ꯑꯗꯣ ꯑꯩꯗꯤ ꯃꯐꯝ ꯑꯁꯤꯗ ꯉꯥꯏꯍꯥꯛ ꯂꯩꯕ ꯑꯁꯤꯗ ꯑꯣꯟꯊꯣꯛꯅꯕꯨ ꯅꯨꯡꯉꯥꯏꯈ꯭ꯔꯦ ꯍꯪꯆꯤꯠꯀ ꯂꯥꯡꯉꯗꯅ ꯇꯣꯝꯕꯗꯨ ꯐꯅ ꯀꯨꯏꯅ ꯃꯐꯝ ꯑꯁꯤꯗ ꯂꯩ ꯅꯨꯡꯊꯤꯟꯒꯤ ꯃꯇꯝ ꯑꯣꯏꯔꯛꯄ ꯑꯗꯨꯗ ꯇꯣꯝꯕ ꯑꯗꯨ ꯌꯨꯝꯂꯣꯝꯗ ꯍꯜꯂꯛꯏ ꯇꯣꯝꯕꯅ ꯍꯦꯛ ꯆꯠꯈꯤꯕꯒ ꯃꯈꯣꯏ ꯇꯔꯦꯠ ꯑꯗꯨ ꯑꯇꯤꯌꯥ ꯃꯊꯛꯇꯒꯤ ꯄꯥꯏꯊꯔꯛꯏ ꯃꯈꯣꯏ ꯇꯔꯦꯠ ꯑꯗꯨꯅ ꯁꯥꯟꯅꯐꯝ ꯑꯣꯏꯔꯤꯕ ꯄꯥꯠ ꯑꯁꯤꯗ ꯃꯤꯑꯣꯏꯕꯅ ꯂꯥꯡ ꯁꯦꯝꯗꯨꯅ ꯊꯥꯛꯑꯒ ꯂꯩꯔꯝꯕ ꯑꯁꯤ ꯎꯕꯗ ꯍꯦꯂꯣꯏ ꯃꯆꯦ ꯌꯥꯏꯃ ꯃꯆꯤꯡ ꯈꯔ ꯐꯠꯇꯕꯤ ꯑꯗꯨꯅ ꯁꯥꯎꯅ ꯍꯥꯏꯔꯛꯏ ꯀꯩꯅꯣꯅꯦ ꯏꯆꯦ ꯏꯅꯥꯎꯆꯥ ꯅꯣꯏꯁꯨ ꯌꯦꯡꯉꯨꯅꯦ ꯇꯥꯏꯕꯪ ꯀꯅꯥꯁꯨ ꯆꯪꯗꯕ ꯃꯐꯝ ꯑꯁꯤꯗ ꯀꯔꯝꯕ ꯇꯥꯏꯕꯪ ꯃꯤꯑꯣꯏꯕꯅꯅꯣ ꯃꯐꯝ ꯑꯁꯤꯗ ꯆꯪꯗꯨꯅ ꯂꯥꯡ ꯊꯥꯛꯑꯝꯃꯤꯕ ꯑꯁꯤꯕꯣ ꯃꯆꯦ ꯑꯍꯟꯅ ꯏꯅꯥꯎꯆꯥ ꯅꯈꯣꯏ ꯁꯧꯒꯠꯈꯤꯅꯨꯀꯣ ꯌꯦꯡꯉꯣꯏ ꯃꯁꯤꯗ ꯆꯪꯂꯛꯑꯝꯃꯤꯕ ꯃꯤꯑꯣꯏꯕ ꯑꯁꯦ ꯅꯨꯄꯥꯔ ꯅꯨꯄꯤꯔ ꯍꯥꯏꯕꯗꯣ ꯑꯩꯈꯣꯏ ꯈꯪꯗꯣꯛꯁꯤ ꯑꯁꯤ ꯍꯥꯏꯗꯨꯅ ꯃꯈꯣꯏꯁꯤꯡ ꯑꯗꯨ ꯃꯃꯤꯠ ꯎꯏꯁꯤꯟꯗꯨꯅ ꯌꯦꯡꯉꯤ ꯇꯣꯝꯕꯒꯤ ꯃꯁꯛ ꯑꯗꯨ ꯍꯦꯂꯣꯏ ꯅꯨꯄꯤ ꯇꯔꯦꯠ ꯑꯗꯨꯅ ꯎꯔꯦ ꯏꯆꯦꯃ ꯏꯆꯦꯍꯜ ꯏꯅꯥꯎꯁꯤꯡꯁꯨ ꯇꯥꯎ ꯅꯨꯄꯥ ꯑꯁꯦ ꯏꯆꯝ ꯆꯝꯖꯕ ꯃꯤꯑꯣꯏ ꯑꯣꯏꯅ ꯇꯧꯏ ꯃꯥꯒꯤꯅꯦ ꯉꯥ ꯑꯁꯦ ꯉꯁꯤꯗꯤ ꯐꯥꯖꯈ꯭ꯔꯁꯅꯨ ꯉꯁꯤꯗꯤꯅꯦ ꯄꯨꯍꯟꯈ꯭ꯔꯁꯤ ꯑꯇꯣꯝꯕꯤꯅ ꯏꯆꯦꯒꯤ ꯋꯥꯐꯝ ꯑꯁꯦ ꯑꯩꯁꯨ ꯌꯥꯅꯤꯡꯉꯤ ꯅꯣꯡꯃꯈꯛ ꯃꯐꯝ ꯑꯁꯤꯗ ꯆꯪꯖꯔꯛꯄꯅꯤꯅ ꯑꯋꯥꯐꯝꯗ ꯇꯥꯍꯟꯕꯗꯣ ꯑꯩ ꯄꯥꯝꯖꯗꯦ ꯐꯔꯦ ꯅꯈꯣꯏꯅꯅꯦ ꯑꯗꯨꯃꯥꯏꯅ ꯍꯥꯏꯔꯕꯅꯤꯅ ꯑꯗꯣ ꯌꯦꯡꯉꯣꯏ ꯑꯩꯈꯣꯏ ꯀꯨꯏꯅ ꯃꯐꯝ ꯑꯁꯤꯗ ꯂꯩꯕ ꯌꯥꯔꯣꯏ ꯉꯥꯏꯍꯥꯛ ꯁꯥꯟꯅꯗꯨꯅ ꯍꯟꯅꯕ ꯇꯧꯁꯤꯀꯣ ꯑꯁꯤ ꯍꯥꯏꯗꯨꯅ ꯃꯈꯣꯏ ꯍꯦꯂꯣꯏ ꯇꯔꯦꯠ ꯑꯗꯨ ꯄꯥꯠ ꯑꯗꯨꯗ ꯀꯨꯝꯗꯨꯅ ꯁꯥꯟꯅꯔꯤ ꯅꯨꯃꯤꯠꯅ ꯃꯌꯨꯝ ꯆꯪꯈꯤꯗꯧꯔꯦ ꯈꯪꯂꯛꯄꯗ ꯃꯈꯣꯏ ꯃꯆꯤꯟ ꯃꯅꯥꯎ ꯇꯔꯦꯠ ꯑꯗꯨ ꯍꯟꯅꯅꯕ ꯄꯥꯠꯇꯒꯤ ꯑꯃꯨꯛ ꯀꯥꯈꯠꯅꯔꯛꯏ ꯑꯗꯨꯒ ꯁꯣꯔꯥꯂꯦꯟ ꯇꯝꯅ ꯄꯥꯏꯈꯠꯈꯤꯔꯝꯃꯤ ꯇꯣꯝꯕꯁꯨ ꯂꯥꯡ ꯀꯥꯏꯕ ꯂꯥꯛꯂꯝꯃꯤ ꯃꯥꯅ ꯌꯨꯝꯗꯒꯤ ꯂꯥꯛꯄ ꯃꯇꯝꯗꯗꯤ ꯃꯐꯝ ꯑꯗꯨꯒꯤ ꯏꯁꯤꯡ ꯑꯗꯨ ꯏꯅꯩ ꯅꯩꯔꯒ ꯂꯩꯔꯝꯂꯤ ꯇꯣꯝꯕꯗꯨ ꯉꯛꯅ ꯐꯖꯪꯁꯤꯟꯗꯨꯅ ꯂꯥꯡ ꯑꯗꯨ ꯀꯥꯏ ꯉꯥ ꯃꯌꯥꯝ ꯑꯃꯗꯤ ꯊꯨꯔꯝꯃꯤ ꯀꯩꯅꯣꯅꯦ ꯉꯁꯥꯏꯗꯤ ꯏꯁꯤꯡꯁꯦ ꯅꯩꯍꯧꯗꯕꯅꯤꯗ ꯍꯧꯖꯤꯛ ꯑꯩꯅ ꯂꯥꯡꯁꯦ ꯀꯥꯏꯕ ꯂꯥꯛꯄ ꯃꯇꯝꯗꯗꯤ ꯏꯁꯤꯡꯁꯦ ꯄꯨꯛꯅꯩ ꯅꯩꯔꯒ ꯂꯩꯔꯝꯃꯤ ꯃꯁꯤꯕꯨ ꯀꯃꯥꯏ ꯇꯧꯔꯤꯖꯥꯠꯅꯣꯅꯦ ꯃꯤꯅ ꯍꯥꯏꯅꯕꯗꯣ ꯆꯨꯝꯗꯤ ꯆꯨꯝꯕꯖꯥꯠꯅꯤ ꯃꯐꯝ ꯑꯁꯤ ꯇꯣꯝꯕꯗꯨ ꯉꯥ ꯃꯌꯥꯝꯗ ꯄꯨꯗꯨꯅ ꯃꯌꯨꯝꯂꯣꯝꯗ ꯑꯃꯨꯛ ꯍꯜꯂꯛꯂꯤ ꯅꯨꯃꯤꯗꯥꯡ ꯊꯦꯡꯂꯕ ꯃꯇꯝꯗꯅꯤ ꯄꯥꯠ ꯑꯁꯤꯗ ꯍꯤꯡꯆꯥꯕꯤ ꯑꯃꯈꯛ ꯄꯥꯏꯗꯨꯅ ꯂꯥꯛꯏ ꯍꯤꯡꯆꯥꯕꯤ ꯑꯁꯤ ꯃꯤꯑꯣꯏꯕꯁꯤꯡꯕꯨ ꯌꯥꯝꯅ ꯀꯤꯒꯟꯕ ꯑꯄꯪꯕ ꯍꯤꯡꯆꯥꯕꯤꯅꯤ ꯃꯍꯥꯛ ꯅꯨꯃꯤꯠ ꯈꯨꯗꯤꯡꯒꯤ ꯄꯥꯠ ꯑꯁꯤꯗ ꯂꯥꯛꯏ ꯉꯥ ꯍꯦꯛ ꯐꯥꯗꯨꯅ ꯆꯥꯏ
ꯑꯍꯤꯡ ꯌꯥꯔꯤꯛꯇꯨꯅ ꯂꯩꯔꯒ ꯅꯣꯡꯉꯥꯟꯗ꯭ꯔꯤꯉꯩ ꯃꯐꯝ ꯑꯁꯤ ꯊꯥꯗꯣꯛꯇꯨꯅ ꯆꯠꯈꯤ꯫ ꯇꯣꯝꯕ ꯑꯌꯨꯛ ꯑꯉꯟꯕꯗ ꯍꯥꯟꯅꯒꯨꯝꯅ ꯄꯥꯠ ꯑꯁꯤꯗ ꯆꯠꯇꯨꯅ ꯂꯥꯡꯊꯛꯑꯝꯃꯒ ꯃꯌꯨꯝꯂꯣꯝꯗ ꯑꯃꯨꯛ ꯍꯜꯂꯛꯏ꯫ ꯌꯨꯝꯒꯤ ꯑꯀꯣꯏꯕꯒꯤ ꯏꯪꯈꯣꯜꯁꯤꯡ ꯑꯁꯤꯗ ꯃꯇꯝ ꯃꯇꯝꯒꯤ ꯑꯣꯏꯕ ꯑꯦꯟꯁꯥꯡ ꯊꯥꯔꯝꯃꯤ꯫ ꯇꯣꯝꯕꯅ ꯊꯥꯔꯤꯕ ꯑꯦꯟꯁꯥꯡꯁꯤꯡ ꯑꯁꯤ ꯑꯣꯟꯊꯣꯛꯅꯁꯨ ꯐꯖꯅ ꯍꯧꯔꯝꯃꯤ꯫ ꯅꯨꯡꯊꯤꯟꯒꯤ ꯃꯇꯝ ꯑꯣꯏꯔꯛꯇꯨꯅ ꯍꯦꯂꯣꯏꯁꯤꯡ ꯑꯗꯨ ꯂꯥꯛꯇꯨꯅ ꯑꯃꯨꯛ ꯁꯥꯟꯅꯔꯝꯃꯤ꯫ ꯅꯨꯡꯇꯤ ꯅꯨꯃꯤꯠ ꯈꯨꯗꯤꯡꯒꯤ ꯍꯦꯂꯣꯏꯁꯤꯡ ꯑꯁꯤꯒꯤ ꯁꯥꯟꯅꯐꯝꯗ ꯃꯤꯑꯣꯏꯕꯁꯤꯡ ꯑꯁꯤ ꯆꯪꯂꯛꯇꯨꯅ ꯂꯥꯡꯊꯛꯑꯝꯕ ꯑꯁꯤꯗ ꯍꯦꯂꯣꯏꯁꯤꯡ ꯑꯗꯨ ꯌꯥꯝꯅ ꯁꯥꯎꯔꯝꯃꯤ꯫ "ꯏꯅꯥꯎꯁꯥ, ꯌꯦꯡꯉꯣꯏ, ꯃꯐꯝ ꯑꯁꯤꯗ ꯏꯇꯠ ꯇꯠꯇꯅ ꯆꯪꯂꯛꯇꯨꯅ ꯂꯩꯔꯤꯕ ꯇꯥꯏꯕꯪ ꯃꯤꯑꯣꯏꯕꯁꯤꯡ ꯑꯁꯦ ꯑꯩꯈꯣꯏꯅ ꯃꯐꯝ ꯑꯁꯤꯗ ꯆꯪꯍꯟꯗꯅꯕ ꯍꯣꯠꯅꯁꯤ꯫ ꯏꯆꯦ, ꯃꯗꯨꯃꯛꯅꯤ ꯅꯅꯥꯎ ꯌꯥꯏꯃꯅ ꯄꯥꯝꯖꯕꯁꯨ." ꯑꯍꯟꯅ ꯑꯃꯨꯛ, "ꯐꯔꯦ ꯑꯗꯨꯗꯤ ꯑꯩꯈꯣꯏ ꯍꯟꯈꯤꯕ ꯌꯥꯗ꯭ꯔꯤꯀꯣ꯫ ꯇꯝꯕ ꯅꯨꯄꯥ ꯑꯁꯦ ꯃꯐꯝ ꯑꯁꯤꯗ ꯂꯥꯛꯄ ꯉꯥꯏꯔꯁꯤ꯫ ꯍꯦꯂꯣꯏ ꯑꯩꯈꯣꯏꯒꯤ ꯁꯥꯟꯅꯐꯝꯗꯅꯦ ꯇꯥꯏꯕꯪ ꯃꯤꯑꯣꯏꯕꯅ ꯆꯪꯕ ꯍꯥꯏꯕꯁꯦ ꯍꯦꯂꯣꯏ ꯑꯩꯈꯣꯏ ꯏꯆꯤꯟ ꯏꯅꯥꯎꯗꯅꯦ ꯌꯥꯝꯅ ꯀꯥꯏ꯫ ꯏꯆꯦꯝꯍꯟ, ꯅꯅꯥꯎ ꯑꯇꯣꯟꯕꯤ ꯑꯩꯒꯤ ꯋꯥꯈꯜꯗꯗꯤꯅꯦ ꯑꯁꯨꯝꯅ ꯈꯜꯂꯤꯗꯣ, ꯃꯈꯣꯏꯁꯨ ꯃꯐꯝ ꯑꯁꯤꯗ ꯆꯪꯗꯨꯅ ꯉꯥ ꯐꯥꯖꯁꯅꯨ, ꯑꯗꯨꯒ ꯑꯩꯈꯣꯏꯁꯨ ꯃꯐꯝ ꯑꯁꯤꯗ ꯂꯥꯛꯇꯨꯅ ꯍꯥꯟꯅꯒꯨꯝꯅ ꯑꯗꯨꯝ ꯁꯥꯟꯅꯁꯤ꯫ ꯍꯧꯖꯤꯛ ꯐꯥꯎꯕꯒꯤꯗꯤ ꯑꯩꯈꯣꯏꯗ ꯑꯀꯥꯏꯕ ꯊꯕꯛ ꯇꯧꯔꯛꯇꯤꯗꯅ." "ꯃꯗꯨ ꯌꯥꯗꯦꯅꯦ ꯏꯅꯥꯎ ꯑꯇꯣꯝꯕꯤ, ꯅꯍꯥꯛꯅ ꯍꯥꯏꯔꯤꯕ ꯋꯥꯐꯝ ꯑꯗꯣ ꯀꯔꯤꯁꯨ ꯇꯧꯗꯦ ꯍꯥꯏꯗꯨꯅ ꯑꯩꯈꯣꯏꯅꯅꯦ ꯇꯨꯃꯤꯟꯅ ꯂꯩꯁꯤꯜꯂꯕꯗꯤ ꯅꯣꯡꯃ ꯅꯠꯇ꯭ꯔꯒ ꯅꯣꯡꯃꯗꯤ ꯁꯣꯏꯗꯅ ꯑꯩꯈꯣꯏꯗ ꯃꯣꯏꯅ ꯈꯠꯅꯕ ꯍꯧꯔꯛꯀꯅꯤ꯫ ꯇꯥꯏꯕꯪ ꯃꯤꯑꯣꯏꯕꯁꯤꯡ ꯑꯁꯦ ꯃꯍꯩꯖꯥꯗꯨ ꯌꯥꯝꯅ ꯍꯩꯕꯅꯤ, ꯑꯩꯈꯣꯏꯒ ꯃꯣꯏꯒ ꯃꯥꯌꯣꯛꯅꯕ ꯉꯝꯂꯣꯏ." ꯑꯇꯣꯝꯕꯤꯅ, "ꯏꯆꯦꯝꯍꯟ, ꯍꯦꯂꯣꯏ ꯑꯩꯈꯣꯏꯗꯤ ꯃꯍꯩ ꯌꯥꯝꯅ ꯍꯩ, ꯏꯁꯥ ꯉꯥꯛꯊꯣꯛꯅꯕꯁꯨ, ꯑꯗꯨꯒ ꯀꯔꯤꯒꯤ ꯍꯦꯂꯣꯏ ꯑꯩꯈꯣꯏꯅ ꯇꯥꯏꯕꯪ ꯃꯤꯑꯣꯏꯕꯁꯤꯡꯕꯨ ꯀꯤꯒꯗꯧꯔꯤꯅꯣ? ꯌꯦꯡꯉꯣ, ꯃꯈꯣꯏꯅ ꯏꯆꯝ ꯆꯝꯕ ꯇꯥꯏꯕꯪ ꯃꯤꯑꯣꯏꯕꯅꯤ, ꯑꯩꯈꯣꯏꯅ ꯃꯍꯩ ꯍꯩꯔꯕ ꯍꯦꯂꯣꯏ ꯇꯔꯦꯠꯅꯤ꯫ ꯇꯥꯏꯕꯪ ꯃꯤꯑꯣꯏꯕꯁꯤꯡꯕꯨ ꯑꯩꯈꯣꯏꯅ ꯐꯥꯗꯨꯅ ꯉꯥꯎꯍꯜꯂꯒ ꯇꯔꯪ ꯃꯥꯂꯪ ꯑꯃꯗ ꯍꯤꯡꯍꯟꯕ ꯉꯝꯂꯤꯕ ꯑꯁꯤꯅꯤ." "ꯅꯪꯅ ꯍꯥꯏꯔꯤꯕ ꯋꯥꯐꯝ ꯑꯗꯣ ꯆꯨꯝꯃꯤ, ꯑꯗꯨꯕꯨꯅꯦ ꯇꯥꯏꯕꯪ ꯃꯤꯑꯣꯏꯕ ꯑꯁꯦ ꯌꯥꯝꯗꯤ ꯁꯥꯊꯤꯕꯅꯤꯀꯣ." ꯃꯈꯣꯏ ꯇꯔꯦꯠꯅ ꯑꯁꯨꯝꯅ ꯋꯥꯔꯤ ꯁꯥꯟꯅꯗꯨꯅ ꯂꯩꯔꯤꯉꯩ ꯃꯇꯝꯗꯅꯤ ꯑꯗꯨꯒꯨꯝꯂꯕ ꯇꯟꯖꯥ ꯑꯗꯨꯗ ꯇꯣꯝꯕ ꯑꯗꯨ ꯂꯥꯛꯑꯝꯃꯤ꯫ ꯇꯣꯝꯕ ꯂꯥꯛꯄ ꯃꯇꯝꯗ ꯎꯔꯤ ꯍꯦꯂꯣꯏ ꯑꯇꯣꯟꯕꯤꯅ, "ꯑꯦ ꯏꯆꯦꯝꯍꯟ, ꯇꯥꯏꯕꯪ ꯃꯤꯑꯣꯏꯕ ꯑꯁꯦ ꯂꯥꯛꯏ ꯑꯩꯈꯣꯏꯅ ꯂꯩꯔꯤꯕ ꯁꯣꯝꯗ꯫ ꯑꯗꯣ ꯑꯩꯈꯣꯏ ꯍꯧꯖꯤꯛ ꯀꯩꯗꯧꯒꯅꯤ? ꯉꯥꯏꯍꯥꯛꯇꯪ ꯇꯝꯕ ꯅꯨꯄꯥ ꯑꯁꯤꯅ ꯂꯥꯡ ꯀꯥꯏꯕ ꯑꯁꯤ ꯌꯦꯡꯂꯁꯤ." ꯇꯣꯝꯕꯗꯨ ꯍꯥꯟꯅꯒꯤ ꯃꯇꯧꯒꯨꯝꯅ ꯂꯥꯡ ꯀꯥꯏꯔꯝꯃꯤ꯫ ꯉꯁꯤꯗꯤ ꯑꯣꯟꯊꯣꯛꯅꯁꯨ ꯌꯥꯝꯅ ꯌꯥꯎꯔꯝꯃꯤ꯫ ꯍꯦꯂꯣꯏ ꯑꯇꯣꯟꯕꯤ ꯑꯁꯤꯅꯗꯤ ꯇꯣꯝꯕ ꯎꯕꯗ ꯅꯣꯛꯐꯦꯠꯀ ꯇꯧꯔꯤ꯫ "ꯏꯆꯦꯝꯍꯟ, ꯇꯝꯕ ꯅꯨꯄꯥ ꯑꯁꯤꯒꯤ ꯃꯅꯥꯛꯇ ꯑꯩꯈꯣꯏ ꯆꯪꯂꯁꯤ, ꯑꯗꯨꯒ ꯃꯐꯝ ꯑꯁꯤꯗ ꯆꯪꯂꯛꯇꯅꯕ ꯍꯥꯏꯔꯁꯤ." ꯑꯁꯤ ꯍꯥꯏꯗꯨꯅ ꯃꯈꯣꯏ ꯇꯔꯦꯠꯃꯛ ꯇꯣꯝꯕꯒꯤ ꯃꯅꯥꯛꯇꯝꯅ ꯆꯪꯁꯤꯜꯂꯛꯏ꯫ ꯇꯣꯝꯕꯁꯨ ꯆꯠꯀꯦ ꯍꯥꯏꯅ ꯑꯣꯟꯊꯣꯛꯂꯛꯄꯒ ꯍꯦꯂꯣꯏꯁꯤꯡ ꯑꯗꯨꯅ ꯆꯪꯁꯤꯜꯂꯛꯄꯒ ꯃꯄꯥ ꯆꯥꯅꯔꯨꯔꯤ꯫ ꯇꯣꯝꯕꯗꯤ ꯏꯉꯛ ꯉꯛꯈ꯭ꯔꯤ꯫ ꯇꯥꯏꯕꯪ ꯃꯤꯑꯣꯏꯕꯁꯤꯡꯅ ꯎꯒꯦ ꯐꯪꯗꯕ ꯋꯥꯔꯤꯗ ꯀꯩꯗ ꯐꯖꯩ ꯍꯥꯏꯅ ꯁꯣꯟꯅꯔꯤꯕ ꯍꯦꯂꯣꯏ ꯇꯔꯦꯠ ꯑꯗꯨ ꯎꯕꯗ ꯇꯣꯝꯕ ꯑꯗꯨ ꯃꯃꯤꯠ ꯀꯨꯞꯇꯅ ꯌꯦꯡꯂꯤ꯫ ꯌꯦꯡꯕꯗꯁꯨ ꯑꯗꯨꯝ ꯈꯪꯏ ꯁꯦꯠꯂꯤꯕ ꯐꯤꯖꯣꯜꯁꯤꯡ ꯑꯗꯨꯅ꯫ ꯇꯣꯝꯕꯅ, "ꯑꯁꯦꯡꯕꯔꯅꯦ ꯑꯩꯅ ꯎꯔꯤꯕ ꯁꯛꯇꯝꯁꯤꯡ ꯑꯁꯤꯕꯨ? ꯀꯩꯅꯣ ꯑꯩꯕꯨ ꯃꯪꯂ ꯇꯥꯏꯕꯪꯂ? ꯑꯁꯨꯛ ꯌꯥꯝꯅ ꯐꯖꯕ ꯑꯁꯤꯕꯨ ꯑꯩꯒꯤ ꯑꯕꯣꯛꯅ ꯂꯤꯈꯤꯕ ꯋꯥꯔꯤꯁꯤꯡ ꯑꯗꯨꯗ ꯐꯖꯩ ꯍꯥꯏꯅ ꯍꯥꯏꯅꯔꯤꯕ ꯍꯦꯂꯣꯏ ꯑꯗꯨꯅꯤ꯫ ꯑꯗꯨꯕꯨ ꯏꯃꯤꯠꯃꯛꯅ ꯇꯁꯦꯡ ꯇꯁꯦꯡꯅ ꯎꯔꯕ ꯀꯥꯜ ꯑꯁꯤꯗꯗꯤ ꯍꯦꯂꯣꯏꯁꯤꯡꯒꯤ ꯐꯖꯕꯁꯦ ꯁꯩꯊꯥꯅꯤꯡꯉꯥꯏ ꯂꯩꯇꯦ ꯋꯥꯍꯩꯅ." ꯍꯦꯂꯣꯏ ꯑꯍꯟꯅ ꯅꯣꯡꯃꯤ ꯅꯣꯡꯃꯤ ꯍꯥꯏꯔꯛꯏ, "ꯑꯦꯍꯦ ꯇꯥꯏꯕꯪ ꯃꯤꯑꯣꯏꯕ, ꯅꯍꯥꯛꯅ ꯃꯐꯝ ꯑꯁꯤꯗ ꯆꯪꯂꯛꯏꯕ ꯑꯁꯤ ꯀꯩꯒꯤꯅꯣ? ꯅꯪꯒꯤ ꯂꯥꯡ ꯑꯁꯦ ꯁꯤꯒꯤ ꯃꯐꯝ ꯑꯁꯤꯗ ꯊꯥꯛꯑꯅꯨꯀꯣ꯫ ꯃꯐꯝ ꯑꯁꯦ ꯍꯦꯂꯣꯏ ꯑꯩꯈꯣꯏꯒꯤ ꯁꯥꯟꯅꯐꯝꯅꯤ꯫ ꯃꯐꯝ ꯑꯁꯤꯗ ꯇꯥꯏꯕꯪ ꯃꯤꯑꯣꯏꯕꯅ ꯑꯩꯈꯣꯏꯅ ꯆꯪꯂꯛꯄ ꯑꯁꯦ ꯍꯦꯂꯣꯏ ꯑꯩꯈꯣꯏꯒꯤ ꯏꯐꯝꯗ ꯌꯥꯝꯅ ꯀꯥꯏꯏ." ꯇꯣꯝꯕꯅ ꯇꯞꯅ ꯌꯥꯝꯅ ꯀꯤꯅ ꯈꯨꯝꯂꯛꯏ, "ꯑꯍꯣꯏ, ꯑꯩ ꯉꯁꯤ ꯍꯥꯏꯕ ꯅꯨꯃꯤꯠ ꯑꯁꯤꯗꯒꯤ ꯆꯪꯖꯔꯛꯑꯔꯣꯏꯒꯦ꯫ ꯑꯗꯨꯕꯨ ꯑꯩꯒꯤ ꯃꯤꯠꯅ ꯎꯔꯤꯕ ꯅꯈꯣꯏꯒꯤ ꯁꯛꯐꯝꯁꯤꯡ ꯑꯁꯤꯕꯨ ꯃꯪꯂ ꯇꯥꯏꯕꯪꯂ ꯍꯥꯏꯕꯗꯣ ꯑꯃꯨꯛꯇ ꯍꯥꯏꯕꯤꯔꯝꯃꯨ, ꯑꯩ ꯒ꯭ꯌꯥꯟ ꯃꯥꯡꯂꯤ." ꯍꯦꯂꯣꯏ ꯑꯇꯣꯟꯕꯤꯅ ꯍꯥꯏꯔꯛꯏ, "ꯇꯥꯏꯕꯪꯅꯦ ꯇꯥꯏꯕꯪ, ꯌꯦꯡꯉꯣꯏ ꯅꯨꯄꯥ, ꯑꯩꯈꯣꯏ ꯏꯆꯤꯟ ꯏꯅꯥꯎ ꯇꯔꯦꯠꯀ ꯅꯍꯥꯛꯀ ꯎꯅꯩ꯫ ꯑꯁꯨꯝꯅ ꯋꯥꯔꯤ ꯁꯥꯟꯅꯔꯝꯃꯤ ꯍꯥꯏꯕꯁꯦ ꯅꯈꯣꯏ ꯇꯥꯏꯕꯪ ꯃꯤꯑꯣꯏꯕꯁꯤꯡꯗ ꯍꯥꯏꯕ ꯇꯝꯕ ꯌꯥꯗꯦꯀꯣ꯫ ꯑꯗꯨꯒꯅꯦ ꯅꯪꯅ ꯃꯐꯝ ꯑꯁꯤꯗ ꯑꯩꯈꯣꯏ ꯂꯩ ꯍꯥꯏꯕꯁꯨ ꯍꯥꯏꯗꯣꯛꯄ ꯌꯥꯗꯦꯀꯣ꯫ ꯑꯗꯣ ꯅꯪꯒꯤ ꯃꯤꯡꯕꯨ ꯀꯩ ꯀꯧꯒꯦꯅꯦ?" ꯇꯣꯝꯕꯅ, "ꯑꯩ ꯀꯅꯥꯗꯁꯨ ꯍꯥꯏꯗꯣꯛꯆꯔꯣꯏ, ꯃꯐꯝ ꯑꯁꯤꯗꯁꯨ ꯑꯩ ꯆꯪꯖꯔꯛꯑꯔꯣꯏꯒꯦ꯫ ꯑꯩꯅ ꯈꯪꯗ꯭ꯔꯤꯉꯩ ꯃꯐꯝ ꯑꯁꯤꯗ ꯆꯪꯗꯨꯅ ꯂꯥꯡ ꯊꯥꯛꯄ, ꯉꯥ ꯐꯥꯈꯤꯕꯁꯤꯡ ꯑꯁꯦ ꯇꯧꯔꯨꯕꯒꯤꯗꯃꯛꯇ ꯉꯥꯛꯄꯤꯌꯨ꯫ ꯑꯗꯣ ꯅꯪꯕꯨ ꯀꯩ ꯃꯤꯡ ꯀꯧꯒꯦ?" "ꯑꯩꯒꯤ ꯃꯤꯡꯗꯤ ꯇꯣꯝꯕ ꯀꯧꯖꯩ, ꯑꯕꯣꯛꯀ ꯑꯩꯒꯗꯪ ꯂꯩꯖꯕꯅꯤ." "ꯐꯔꯦ ꯑꯗꯨꯗꯤ ꯅꯍꯥꯛꯁꯨ ꯆꯠꯂꯣ, ꯏꯅꯥꯎꯁꯥ ꯑꯩꯈꯣꯏꯁꯨ ꯍꯟꯈ꯭ꯔꯁꯤ ꯉꯁꯤꯒꯤꯗꯤ꯫ ꯇꯣꯝꯕ, ꯅꯍꯥꯛꯁꯨ ꯅꯪꯒꯤ ꯑꯕꯣꯛꯀꯤ ꯅꯥꯛꯇ ꯍꯜꯂꯨꯀꯣ." ꯍꯦꯂꯣꯏꯁꯤꯡ ꯑꯗꯨ ꯄꯥꯏꯗꯨꯅ ꯆꯠꯈ꯭ꯔꯤ꯫ ꯇꯣꯝꯕꯁꯨ ꯃꯌꯨꯝꯂꯣꯝꯗ ꯑꯃꯨꯛ ꯍꯜꯂꯛꯂꯤ꯫ ꯃꯌꯨꯝ ꯌꯧꯕꯒ ꯃꯕꯣꯛ ꯀꯕꯣꯛ ꯂꯩꯗꯗꯤ ꯇꯝꯗ꯭ꯔꯤ꯫ ꯅꯨꯃꯤꯠ ꯑꯁꯤꯗꯒꯤ ꯇꯣꯝꯕ ꯄꯥꯠ ꯃꯐꯝ ꯑꯗꯣꯝꯗ ꯆꯠꯂꯕꯁꯨ ꯃꯍꯥꯛ ꯍꯦꯂꯣꯏꯁꯤꯡ ꯑꯗꯨꯅ ꯂꯩꯔꯤꯕ ꯑꯗꯣꯝꯗꯗꯤ ꯆꯪꯗ꯭ꯔꯤ꯫
Changbadi lairadana mamina phawba yengdri. Tombana mafam asida changdrabasu hingsabi nupi adudi numit khudingi numidang mafam asida hek laktuna nga sing adu phaduna nungti numit khudingi tawri. Ising dusu inai heloi sing aduna lakpa matamda ising adu inai duna lairamba aduda makhoi masin manaw sing adu uri. Kaino ising asina asuk yamna nairiba sibo karigi oirajana. Inausa ising ase nairiba ase nga mayam ama laibagi oiramgani lao aikhoi sune ngaya ising asida kumduna sanarasi. Makhoina lairiba patki matai oirap tawba jaga asida thambar ngakta su haurami. Hek yengkhibada kayadi phajari. Thaban singi phajabani heloi masin manaw sing adugi phajabani mafam adu ingal hek ngali. Somda tombadu mayumda hiptuna lairi. Kabuk laidu masubu kawduna changlai. Isu tomba nangbu kaidawrige nangnane ngasi ngarang ase nga mayam ama phai. Ado kaidawrage nangna tungduna lairiba sibo. Nga singse nangsu kharane yaibase yausilaune. Aina kaithenda nga atekpase yomanba sida mi singna sune kaya lainadre. Adunane nga ayaibase oina yolage. Masinane kharadum yonba nungai. Mamal mathungado ngangnaba. Tombana hoyabo adabo sida phamune. Nasu ngaside abokta kainomta hangeba. Kaino phamdrabasu adum hayo. Isudi kai wano nangna hainingliba dubo ha. Abo kaisu nateda. Aina hange tawrise atai nate. Abo heloi hairise phattaba lairo natraga afaba lairo. Haima aduro nangna hange hairise. Hoyabo ai yamna khangni. Afabani haibasu yare. Adugane phattabani haibasu ye. Makhoidine matamgine saglon pubini. Amuknane yamna phani. Amuknane phatlon. Adugane heloi haise yamna sathi khraba. Makhoinane paw khraba nupasidine koi chen hek selibani. Nupidine kaya bu chende. Moina chelise ayambadi nupa ngaktani. Adunane numidang athengba matamda koi chatpa yade ko. Heloi gi wari yamna leida. Makhoise maiba maibina. Leiwatin wa tawduna thabak sijinaba phawba yaribani. Moidine lainina. Aikhoina pambane posak amabu oiro. Hek nirubadane hekta piba ngamba jani. Tomba yam harauna. Adudi aba aikhoisu heloi kauraga aikhoi gise amukta nungaina hingjegena boni rasira. Madu tawba yaba nate ko. Yengoi sudana nungaiba haibase afaba nate. Kuina nungayu yadabani ko. Tombana aba heloi se nupi oina lobadi yadro. Kabuk leidu nokthorei aduga masigi angawbasidi nangna ngangthorakpasi mane. Laiga miga kamaina lawna leinadoino. Heloida nate atopane layam mayam ama leiribani ko. Makhoi lai masen lawna leinabagi wani. Taibang miyoibaga laigadine lawna leinabadi yade ko. Lao ngase amuktane yaithourasi. Hoyabo Tomba wakal amadi khalli. Heloi masin manawgi maraktagi mahangna khoidaba pamjaba amadi yauri. Numidangi matamni. Hingsabi adu pata lakduna isingda kumduna nga phari. Masa aduso zaina khangbagum tawri. Ayoyo sire. Ngasidi ai mafam asida leirage. Hakjangse puktekti e tawrise. Aine hek leiba mafam asidaso. Taibang miyoiba singna mai thaduna tanthokli. Maina sakhibagi hakjang ase loire. Mai sana yomne. Ayoma phatkidreda ko. Taibang miyoiba aina noida kayamu yamna akaiba thabak tawkhibagino khangde. Aisune nakhoibu ubada kire. Nakhoinasu aibu amuk kibire. Aise hingsabini. Adubune ai isa foba kiba pokle. Oima aibu kaigi hingsabi hoina pobiramino. Aise taibang miyoibu hoina pobiramlabadi kaidawgeba. Sak haire thire kusu haire yenghaidre. Nga singsisune amata hek phadi he. Nate aibo kari charaga hingdoinoba. Atopa aigi ita singi leifamso aidi khangde. Itomta hek leida. Ima phangi taibang miyoiba singna hatki. Ipasu hatpiki. Sida boina noi taibang miyoiba singase kiradi kanabunoba aina kidoise. Hingsabi adu matomta pangangda ngangduna nga phari. Nga sing adusu asumna nungtigi phaduna charakpana. Nga adu ningthi nungaina leiraktabanina mafam jaga asidasu nga sing adu irei leitre. Hingsabi adu wamandana mafam aduda tumthakirami. Mathangi nongalakpadani manidu ngantana lai Tomba hoida. Ine, ho ine,
Tomba, ay laine, mapanda mo tulo. Kabulay do, mapanda tulay. Ay ma, maniya, nang lairo, kay laylage, itatada na laiba sibo. Ine, ay nalaise, ay ko'y tombagi, kay nom tahay na lain. Kay no ne, ay ko'y tomba kay dawrage. Ine, sumdaw ba ne? Ado wase, haidingida, tomba masado, yauraga haibana, hena dum nungay gani. Hoy hoy, ay kautulake ko. Tomba, tombo, isu tomba, nang tara din ne, amukta tulong mapanda. Nang mama Manila iye, nang wanda, kay no mahay ni hairiye. Tabro, isu tomba nang bo. Tomba sa mapanda tulog to na kumlay. Oh, abo, lai. Mama ni na, kay lerege, kay wano mama. Lao ne, nang iwa ama haigi ne. Atay na tine, nang sune, yumda sumay na sumlay base, nungay di. Ayuk tay gina, nung tingi matam asipaw badi, nang na, hi kara huwan batari. Ay koy na ne, layriba awang tang bakul asipaw duna, chat kadabani. Awal man piran basing aduso, nang i oijagadawribani. Ado, tha kudingidi, hi mapu aduda, paisa kara di, na koy na, ngamza bapigadawribani. Nathanta nati, atopa miyoy ani ama sulayri, kabuk layna. Adudi, yamna payna, isu tomba, naha hayiba si yaning labro. Abok di ne, taseng na yaning le, tomba na. Abok na bu yardi, nasugiso, adum yarida. Mama, ay su yari. Mani, yam haraw na sum na hayri. Adudi, hayeng dagi ne, hekta lao ko. Ay su amuhan kragi. Atay da, chaluga da ba mayam ama sulayri. Mama, ay gatsan na krasi. Ay su langkay ba sa toy ni. Mani na, lao. Ado tomba, ay wa mahay gini. Nang nakay gini, ayung nga sa tuna, lang tay. Aduga, nung tingi madam na langkay. Adubo, kayam na butsang langgay. Mi atay gini, yengoy. Numidang matam na taamaga, no nga laga lagtoy. Nga mayama masupay. Tomba no laga. Mama, numidang da taamado yay. Aduda, mamang da ay na ne, lang taamba matam da, no nga laga kay kitawuraga. Lang su kaysu, loy na huralaga layrami. Ado gini. Isi, nang isi di, maram ama layri oire. Pare. Ado yengoy, hayeng si, soy bayadi ko. Sorry de mama, ay nga ne hekta laadaw ni. Pare. Mama ne, som na sang horage, nang suhan ko. Hoy mama. Tomba na, padyorok pa matamdadi, mi layramdri. Tomba nga sidi, masa adu ihay na di. Lang kay gihay na tombaga, magi lang adu layramdri. Tomba, ingangang na ako'y ba adu yengi. Ay bu hausikta, mama da. Ay gilang makibagi, wari ga do, tawkida ngay. Adu ga amusu layramdriba. Kanana lawil ba zano ni? Tomba na, heloy sing adu gisanapam adomda, haipi yung tuglai. Ngahan kay yung ludrabani, mahak kibagi dinati. Heloy sing na haikiba adubo, mana ilubagi wani. Mana yung tuluba matamda uri, magi lang adu, adomda tado na layriba adu. Tomba, masinda soli. Ay gilang aside, asida tado na layri. Mapam asida, kanana busang mazano. Ay di sanglo. Adudi, heloy makoy masin manaw sing daw, so ina na oirong gani. Mo'y di kamay na. Tomba, wakan kan ba na kanararoy kanduna, mapam adomda, kang na sang sili. Mana hek sang lagpaga, kanano kay no kang daba, yam na waba, miyoy baga tsak manaba, musin mo ba ama, lepto na layrami. Ado ubada, tomba ado, kang boy kay boy, matung kasi hali. Layri ba ado, hingsabi ado ni. Hingsabi asi, ngarang ahing, tumludabagi, hawalak pa matamdadi, nung tinggi matam uyraglami. Mana nga ado, chaning man kiduna, tumbagi langdagi, ngasing ado, lagtuklaga sabani. Tanza ado da, makoy masin manaw sing ado sulakli. Hingsabi ado layba uri. Tomba, masimarum amada, luto na tuminalay. Hingsabi ado, heloy sing ado da, sum na hayrai. Nakoy na sinanaw tariti. Ay gilay pa masida, kay do walakli no. Nakoy ne, sida layba yara. Chalo, sidi, ay gilay pam ni. Heloy yay ma, masing karap patabi ado na, hena sawalak to na hayrai. Karigino hingsabi, kusuti, nang nahay do ha. Mase, ay ko'y gisana pam ni. Nang kang do ha. Usit taway da ba, tawgano. Paraso patraso, ay ko'y ese, heloy ni. Taibang asida, kwaidagi pazabi, kang labra. Hingsabi ado suhande. Ay sune. Taibang asida, kwaidagi masaktiba hingsabi ni, hingsabi. Na ko'y so, kang zilo. Ado mina. Mase, ay ko'y gisana pam ni. Nang gilay pam nati. Mase, ay gilay pam ni. No'y gisana pam nati. Hingsabi ado ga, heloy sing ado ga, kanaragli. Tomba ado, mataw ado da, nukning doon na nagtulai.
ꯈꯟꯅꯔꯤꯅꯦꯅ ꯇꯧꯔꯤ ꯑꯗꯨ ꯇꯁꯦꯡꯅ ꯇꯣꯝꯕꯗꯤ ꯎꯕꯗ ꯅꯣꯛꯅꯤꯡꯕ ꯐꯥꯎꯔꯤ꯫ ꯇꯣꯝꯕ ꯀꯨꯏꯅ ꯂꯩꯊꯕ ꯌꯥꯔꯔꯣꯏ ꯈꯟꯗꯨꯅ ꯃꯌꯨꯝꯂꯣꯝꯗ ꯑꯃꯨꯛ ꯍꯜꯂꯛꯂꯤ꯫ ꯍꯦꯂꯣꯏꯁꯤꯡ ꯑꯗꯨꯗꯤ ꯈꯠꯅꯔꯤ꯫ ꯍꯦꯂꯣꯏ ꯌꯥꯏꯃꯅ ꯌꯥꯝꯅ ꯁꯥꯎꯅ "ꯏꯆꯦꯝꯍꯜ, ꯅꯅꯥꯎ ꯌꯥꯏꯃ ꯑꯩꯗꯤ ꯁꯨꯝꯅꯦ ꯆꯤꯟꯗꯥ ꯄꯧꯗꯥꯅꯗꯅ ꯈꯟꯅꯕꯁꯦ ꯄꯥꯝꯂꯛꯇ꯭ꯔꯦ꯫ ꯃꯁꯤꯒꯤꯅꯦ ꯂꯀꯛ ꯂꯀꯛ ꯍꯧꯔꯤꯕ ꯃꯁꯝ ꯑꯁꯦ ꯐꯣꯏꯗꯠꯀꯦ ꯈꯪꯗꯦ꯫ ꯑꯩꯒꯤ ꯈꯨꯠꯁꯦ ꯌꯥꯗ꯭ꯔꯦ"꯫ ꯃꯁꯤ ꯑꯍꯟꯅ ꯈꯥꯝꯕꯒ ꯅꯪꯍꯧꯗꯦ꯫ ꯌꯥꯏꯃ ꯑꯗꯨ ꯐꯠꯆꯪꯁꯤꯟꯗꯨꯅ ꯍꯤꯡꯆꯥꯕꯤ ꯑꯗꯨꯒꯤ ꯃꯁꯝ ꯑꯗꯨ ꯐꯣꯏꯗꯠꯂꯤ꯫ ꯑꯇꯩ ꯃꯆꯤꯟ ꯃꯅꯥꯎꯁꯤꯡ ꯑꯗꯨꯁꯨ ꯌꯥꯎꯁꯤꯜꯂꯛꯏ꯫ ꯃꯁꯤ ꯑꯍꯟꯗꯤ ꯈꯥꯝꯖꯩ꯫ ꯍꯤꯡꯆꯥꯕꯤ ꯑꯁꯤꯁꯨ ꯍꯦꯂꯥ ꯌꯥꯕꯤ ꯍꯤꯡꯆꯥꯕꯤ ꯅꯠꯇꯦ꯫ ꯃꯈꯨꯠ ꯍꯟꯗꯨꯅ ꯈꯠꯅꯩ꯫ ꯀꯣꯟꯅ ꯊꯪꯗꯗꯤ ꯍꯦꯂꯣꯏ ꯃꯆꯤꯟ ꯃꯅꯥꯎꯅ ꯉꯝꯂꯗꯨꯅ ꯍꯥꯏꯔꯛꯏ, "ꯅꯪꯒꯤ ꯊꯋꯥꯏ ꯑꯁꯦ ꯍꯤꯡꯅꯤꯡꯂꯕꯗꯤ ꯌꯥꯝ ꯊꯨꯅ ꯆꯠꯈ꯭ꯔꯣ"꯫ ꯍꯤꯡꯆꯥꯕꯤ ꯑꯗꯨ ꯀꯞꯇꯨꯅ ꯍꯥꯏꯔꯛꯏ, "ꯑꯩꯁꯦ ꯑꯃꯅ ꯑꯃꯨꯛ ꯇꯥꯟ ꯑꯃꯅ ꯑꯃꯨꯛ ꯇꯥꯟ ꯀꯗꯥꯏꯗ ꯂꯩꯌꯨ ꯍꯥꯏꯕꯅꯣ ꯍꯥ? ꯑꯩꯁꯦ ꯀꯩꯗꯧꯕꯒꯤ ꯍꯤꯡꯆꯥꯕꯤ ꯑꯣꯏꯍꯜꯂꯝꯃꯤꯅꯣꯕ? ꯑꯣ ꯏꯃꯥ, ꯕꯥꯕꯥ, ꯌꯦꯡꯉꯣ ꯅꯆꯥꯁꯦ ꯀꯗꯥꯏꯗ ꯂꯩꯗꯣꯏꯅꯣ ꯈꯪꯗ꯭ꯔꯦ꯫ ꯑꯁꯣꯝꯗꯅ ꯇꯥꯏꯕꯪ ꯃꯤꯑꯣꯏꯕꯁꯤꯡꯅ ꯃꯩ ꯊꯥꯗꯨꯅ ꯇꯥꯟꯊꯣꯛꯄꯤꯔꯛꯏ, ꯁꯣꯝꯗꯅ ꯃꯈꯣꯏ ꯍꯤꯡꯆꯥꯕꯤ ꯃꯈꯣꯏ ꯍꯦꯂꯣꯏ ꯇꯔꯦꯠꯅ ꯑꯩꯕꯨ ꯑꯃꯨꯛ ꯐꯨꯕꯤꯔꯒ ꯇꯥꯟꯊꯣꯛꯄꯤꯔꯛꯏ"꯫ ꯍꯤꯡꯆꯥꯕꯤ ꯑꯗꯨꯅ ꯃꯔꯛꯇ ꯍꯤꯡꯆꯥꯕꯤ ꯀꯥꯏꯅ ꯍꯥꯏꯕ ꯑꯗꯨꯗ ꯃꯁꯥꯅ ꯁꯦꯝꯗꯣꯛꯆꯈꯤꯕ ꯃꯇꯧ ꯑꯗꯨꯗ ꯍꯦꯂꯣꯏ ꯑꯇꯣꯝꯕꯤ ꯑꯗꯨ ꯅꯣꯛꯂꯛꯏ꯫ "ꯑꯩꯈꯣꯏꯁꯦ ꯃꯥꯅ ꯍꯤꯡꯆꯥꯕꯤ ꯀꯥꯏꯅ ꯍꯥꯏꯒꯦꯁꯨ ꯇꯧꯔꯤꯌꯦ ꯃꯁꯦ"꯫ ꯍꯤꯡꯆꯥꯕꯤ ꯑꯗꯨꯅ ꯁꯦꯝꯗꯣꯛꯂꯒ ꯀꯞꯉꯥꯡ ꯇꯧꯔꯒ ꯍꯥꯏꯔꯛꯏ, "ꯑꯩꯁꯨꯅꯦ ꯁꯦꯝꯗꯣꯛꯆꯩ ꯍꯥꯏꯖꯗꯦ ꯅꯈꯣꯏꯒ ꯍꯤꯡꯆꯥꯕꯤ ꯏꯃꯥ ꯑꯩꯅ ꯀꯞꯄꯤꯁꯦ ꯎꯗ꯭ꯔꯣ ꯅꯣꯏꯕꯣ? ꯅꯣꯏꯁꯨ ꯇꯥꯏꯕꯪ ꯃꯤꯑꯣꯏꯕꯅ ꯍꯥꯠꯂꯒ ꯁꯤꯈꯤꯕ ꯅꯠꯇ꯭ꯔꯣ? ꯅꯆꯥ ꯑꯩꯗꯤ ꯍꯦꯂꯣꯏꯁꯤꯡꯒꯤ ꯃꯈꯨꯠꯇ ꯁꯤꯕ ꯇꯥꯔꯦ ꯏꯃꯥ, ꯕꯥꯕꯥ"꯫ ꯍꯤꯡꯆꯥꯕꯤꯒꯤ ꯃꯇꯧ ꯑꯗꯨꯗ ꯍꯦꯂꯣꯏ ꯑꯍꯜ ꯑꯗꯨ ꯑꯁꯨꯝꯅ ꯍꯥꯏꯔꯛꯏ, "ꯍꯦ ꯍꯤꯡꯆꯥꯕꯤ, ꯅꯪ ꯃꯐꯝ ꯑꯁꯤꯗ ꯂꯩꯕ ꯌꯥꯔꯣꯏ꯫ ꯅꯪꯒꯤ ꯂꯩꯐꯝ ꯂꯩꯇ꯭ꯔꯒꯅꯅꯦ ꯑꯩꯈꯣꯏꯅ ꯅꯪꯒꯤ ꯂꯩꯐꯝ ꯇꯥꯛꯄꯤꯒꯦ꯫ ꯌꯦꯡꯉꯣ ꯃꯐꯝ ꯑꯁꯤꯗꯒꯤ ꯃꯃꯥꯡ ꯄꯥꯡꯅ ꯆꯠꯂꯣ꯫ ꯅꯪꯅ ꯆꯠꯄ ꯃꯇꯝꯗ ꯊꯥ ꯑꯃꯗꯤ ꯆꯪꯒꯅꯤ꯫ ꯃꯐꯝ ꯑꯗꯨꯗ ꯅꯪꯒꯨꯝꯂꯕ ꯍꯤꯡꯆꯥꯕꯤ ꯀꯌꯥ ꯑꯃ ꯂꯩꯕꯅꯤ꯫ ꯅꯍꯥꯛꯁꯨ ꯃꯈꯣꯏꯁꯤꯡꯒ ꯂꯩꯃꯤꯟꯅꯔꯨꯔꯣ"꯫ ꯍꯤꯡꯆꯥꯕꯤ ꯑꯗꯨ ꯀꯞꯄ ꯇꯣꯛꯂꯗꯨꯅ ꯍꯪꯂꯛꯏ, "ꯀꯗꯥꯏ ꯃꯐꯝꯗꯅꯣ"? ꯍꯦꯂꯣꯏ ꯑꯍꯜ ꯑꯗꯨꯅ ꯃꯐꯝ ꯑꯗꯨꯒꯤ ꯁꯛꯐꯝ ꯑꯗꯨ ꯍꯤꯡꯆꯥꯕꯤ ꯑꯗꯨꯗ ꯇꯥꯛꯄꯤ꯫ ꯍꯤꯡꯆꯥꯕꯤ ꯑꯗꯨ ꯌꯥꯝ ꯍꯔꯥꯎꯅ ꯍꯥꯏꯔꯛꯏ, "ꯃꯐꯝ ꯑꯗꯨꯗ ꯑꯩꯒꯤ ꯏꯇꯥꯁꯤꯡꯒ ꯂꯩꯃꯤꯟꯅꯔꯨꯔꯒꯦ꯫ ꯑꯗꯣ ꯅꯪꯅ ꯑꯍꯤꯡ ꯃꯤꯀꯞ ꯑꯃꯠꯇ ꯄꯣꯊꯥꯗꯅ ꯆꯠꯄ ꯇꯥꯔꯕꯗꯤ ꯊꯥ ꯑꯃ ꯐꯥꯗ꯭ꯔꯤꯉꯩ ꯅꯨꯃꯤꯠ ꯈꯔꯅꯤꯗ ꯑꯗꯨꯃꯛ ꯌꯧꯒꯅꯤꯀꯣ"꯫ ꯍꯤꯡꯆꯥꯕꯤ ꯑꯗꯨ ꯆꯠꯈ꯭ꯔꯦ ꯌꯥꯝ ꯍꯔꯥꯎꯅ꯫ ꯃꯈꯣꯏ ꯃꯆꯤꯟ ꯃꯅꯥꯎꯁꯤꯡ ꯑꯗꯨꯁꯨ ꯍꯤꯡꯆꯥꯕꯤ ꯑꯗꯨꯅ ꯆꯠꯈ꯭ꯔꯕꯗ ꯍꯔꯥꯎꯅ ꯃꯈꯣꯏꯁꯨ ꯁꯥꯟꯅꯔꯝꯃꯤ꯫ ꯃꯊꯪꯒꯤ ꯅꯨꯃꯤꯠꯅꯤ ꯇꯣꯝꯕ ꯉꯟꯇꯥꯅ ꯄꯥꯠ ꯑꯁꯤꯗ ꯂꯥꯛꯇꯨꯅ ꯍꯤ ꯃꯅꯥꯛꯇ ꯂꯩꯔꯤ꯫ ꯃꯍꯥꯛꯅ ꯃꯐꯝ ꯑꯁꯤꯗꯒꯤ ꯑꯋꯥꯡ ꯊꯪꯕ ꯈꯨꯟ ꯐꯥꯎꯕ ꯃꯤꯑꯣꯏꯁꯤꯡ ꯑꯗꯨ ꯍꯤꯗ ꯇꯣꯡꯍꯟꯗꯨꯅ ꯆꯠꯊꯣꯛ ꯆꯠꯁꯤꯟ ꯇꯧꯍꯜꯂꯝꯃꯤ꯫ ꯅꯨꯡꯇꯤ ꯅꯨꯃꯤꯠ ꯈꯨꯗꯤꯡꯒꯤ ꯑꯁꯨꯝꯅ ꯇꯧꯕꯗꯒꯤ ꯇꯣꯝꯕ ꯑꯗꯨ ꯉꯥ ꯐꯥꯗ꯭ꯔꯦ꯫ ꯅꯣꯡꯃ ꯇꯣꯝꯕꯒꯤ ꯃꯅꯥꯛꯇ ꯅꯨꯄꯤ ꯃꯆꯥ ꯑꯅꯤꯈꯛ ꯂꯥꯛꯇꯨꯅ ꯑꯁꯨꯝꯅ ꯍꯥꯏꯔꯛꯏ, "ꯇꯥ ꯇꯣꯝꯕ, ꯑꯩꯈꯣꯏ ꯑꯋꯥꯡ ꯈꯨꯟ ꯐꯥꯎꯕꯗ ꯊꯤꯟꯕꯤꯌꯣ"꯫ ꯇꯣꯝꯕꯅ ꯅꯣꯡꯃꯤ ꯅꯣꯡꯃꯤ, ꯏꯆꯜ ꯑꯅꯤꯕꯨ ꯀꯩꯗꯧꯕ ꯆꯠꯀꯦ ꯍꯥꯏꯅꯣ? ꯂꯥꯛꯑꯣ ꯂꯥꯛꯑꯣ ꯁꯤꯗ ꯐꯝꯃꯨꯔꯣ"꯫ ꯅꯨꯄꯤ ꯑꯅꯤ ꯑꯗꯨ ꯆꯪꯁꯤꯟꯗꯨꯅ ꯐꯝꯃꯤ꯫ ꯅꯨꯄꯤ ꯑꯃꯅ ꯑꯁꯨꯝꯅ ꯍꯥꯏꯔꯛꯏ, "ꯇꯥ ꯇꯣꯝꯕꯁꯦ ꯍꯟꯗꯛꯇꯤ ꯃꯁꯥ ꯌꯥꯝꯅ ꯅꯥꯜꯂꯦꯀꯣ꯫ ꯑꯗꯣ ꯆꯍꯤꯗꯤ ꯑꯉꯥꯡ ꯅꯠꯇ꯭ꯔꯤ, ꯏꯅꯝꯃ ꯑꯃ ꯊꯤꯖꯤꯜꯂꯣꯗꯅ"꯫ "ꯀꯗꯥꯏꯗꯩꯅꯣꯗ, ꯅꯅꯝꯃꯗꯣ ꯂꯩꯇ꯭ꯔꯤ, ꯂꯩꯔꯀꯥꯟꯗꯅꯦ ꯊꯤꯔꯒꯦ꯫ ꯑꯩꯗꯤ ꯅꯈꯣꯏ ꯈꯨꯟꯁꯤꯗꯒꯤ ꯍꯦꯟꯗꯦꯗ, ꯀꯗꯥꯏꯗꯒꯤ ꯅꯨꯄꯤꯕꯨ ꯀꯣꯏꯗꯣꯏꯅꯣꯗ? ꯑꯁꯤꯒꯤꯁꯨ ꯃꯊꯛꯇꯅꯦ ꯑꯩꯈꯣꯏꯗꯤ ꯂꯥꯏꯔꯔꯦ, ꯏꯆꯟꯁꯤꯡꯕꯨ ꯃꯁꯛ ꯈꯪꯕꯁꯨ ꯑꯩꯗꯤ ꯀꯨꯏꯗ꯭ꯔꯤ꯫ ꯍꯤ ꯑꯁꯦ ꯑꯩꯅ ꯊꯥꯕꯗꯒꯤꯁꯨ ꯅꯈꯣꯏ ꯑꯁꯦ ꯃꯁꯛ ꯈꯪꯂꯛꯄꯅꯤ"꯫ ꯅꯨꯄꯤ ꯃꯆꯥ ꯑꯅꯤ ꯑꯗꯨ ꯅꯣꯛꯂꯛꯏ, "ꯑꯗꯨꯗꯤ ꯍꯤꯁꯦ ꯊꯧꯕꯗꯒꯤ ꯇꯥ ꯇꯣꯝꯕꯗꯤ ꯃꯤ ꯃꯁꯛꯀꯥꯁꯦ ꯌꯥꯝꯅ ꯈꯪꯂꯦꯅ"꯫ "ꯑꯁ ꯍꯣꯏ, ꯑꯗꯣ ꯅꯣꯏ ꯑꯅꯤꯗꯤ ꯀꯩꯗꯧꯕ ꯆꯠꯂꯤꯅꯣ"? "ꯑꯗꯨꯕꯨꯔꯣ, ꯑꯩꯈꯣই ꯑꯅꯤꯕꯨꯗꯤ ꯑꯩꯈꯣꯏ ꯏꯅꯝꯃ ꯍꯣꯏꯗ ꯆꯠꯄꯅꯤ꯫ ꯏꯅꯦꯒ ꯃꯥꯝꯃꯒꯅ ꯑꯝꯇ ꯂꯥꯛꯑꯣꯅ ꯆꯤꯊꯤ ꯊꯥꯔꯛꯄ"꯫ "ꯑꯣ, ꯈꯔ ꯆꯠꯄꯤꯌꯨ꯫ ꯑꯗꯣ ꯌꯧꯔꯦ ꯑꯩꯈꯣꯏ ꯑꯅꯤ"꯫ "ꯍꯣꯏ. ꯇꯥ ꯇꯣꯝꯕ, ꯍꯣꯔꯦꯟ ꯍꯟꯈꯤꯕꯒꯤꯁꯨ ꯇꯥ ꯇꯣꯝꯕꯒꯤ ꯍꯤꯁꯤꯗ ꯇꯣꯡꯗꯣꯏꯅꯤꯀꯣ"꯫ "ꯍꯣꯏ, ꯑꯩ ꯉꯥꯏꯔꯝꯒꯦ"꯫ ꯅꯨꯄꯤ ꯑꯅꯤ ꯑꯗꯨ ꯇꯣꯝꯕꯗ ꯂꯨꯄꯥ 2 ꯄꯤꯔꯝꯂꯒ ꯆꯠꯈ꯭ꯔꯦ꯫ ꯇꯣꯝꯕꯁꯨ ꯉꯥꯏꯔꯤ ꯃꯤ ꯂꯥꯛꯄ꯭ꯔꯥ ꯍꯥꯏꯅ꯫ ꯄꯨꯡ 3 ꯑꯗꯨꯗ ꯀꯅꯥꯁꯨ ꯂꯥꯛꯂꯝꯗꯦ꯫ ꯀꯨꯏꯅ ꯂꯩꯔꯕ ꯇꯨꯡꯗ ꯅꯨꯄꯤ ꯃꯆꯥ ꯑꯅꯤ ꯑꯗꯨ ꯊꯣꯛꯂꯛꯂꯤ꯫ ꯍꯟꯗꯛ ꯊꯣꯛꯂꯛꯄꯗꯗꯤ ꯅꯨꯄꯤ ꯃꯆꯥ ꯑꯃꯁꯨ ꯌꯥꯎꯔꯛꯂꯝꯃꯤ꯫ ꯇꯣꯝꯕ ꯅꯨꯄꯤ ꯃꯆꯥ ꯑꯗꯨꯗ ꯌꯦꯡꯂꯒ ꯍꯥꯏꯔꯛꯏ, "ꯃꯥꯅ ꯀꯅꯥꯅꯣ? ꯅꯈꯣꯏ ꯃꯥꯝꯃꯒꯤ ꯃꯆꯥꯅꯨꯄꯤꯔꯣ ꯏꯆꯟ"? "ꯃꯥꯅꯦ ꯇꯥ ꯇꯣꯝꯕ, ꯏꯅꯝꯃꯅꯤ꯫ ꯑꯩꯁꯨꯅꯦ ꯃꯈꯣꯏꯗ ꯂꯩꯒꯦꯅ ꯂꯥꯛꯏꯅꯤ꯫ ꯑꯗꯣ ꯏꯅꯝꯃꯁꯦ ꯈꯪꯅꯧ, ꯃꯃꯤꯡꯅ ꯊꯣꯏꯕꯤ ꯀꯧꯕꯅꯤ"꯫ "ꯏꯁ, ꯃꯃꯤꯡꯁꯤꯗꯤ ꯑꯣꯟꯊꯣꯛꯅ ꯐꯖꯩꯗ꯫ ꯑꯗꯣ ꯂꯥꯛꯑꯣ, ꯑꯩꯁꯨ ꯊꯦꯡꯂꯦ, ꯌꯨꯝꯗ ꯍꯜꯂꯁꯤ ꯂꯥꯛꯑꯣ"꯫ ꯅꯨꯄꯤ 3 ꯑꯗꯨ ꯍꯤ ꯑꯗꯨꯗ ꯇꯣꯡꯈꯠꯂꯤ꯫ ꯊꯣꯏꯕꯤꯅ ꯀꯤꯅ ꯍꯥꯏꯖꯔꯛꯏ,
ꯑꯩꯗꯤ ꯍꯩꯇꯦꯀꯣ ꯍꯤ ꯇꯣꯡꯕꯁꯦ ꯉꯁꯤꯅ ꯑꯍꯥꯟꯕꯅꯤ ꯄꯥꯠ ꯃꯌꯥꯏꯗ ꯂꯩꯕ ꯑꯣꯏꯔꯁꯨ ꯑꯩꯗꯤꯅꯦ ꯄꯨꯟꯁꯤꯒꯤ ꯑꯍꯥꯟꯕꯅꯤ ꯇꯣꯡꯉꯤꯁꯦ ꯐꯖꯅ ꯍꯤꯗꯨ ꯍꯣꯜꯂꯨꯀꯣ ꯇꯣꯝꯕ ꯊꯣꯏꯕꯤꯒꯤ ꯏꯆꯝ ꯆꯝꯕ ꯃꯇꯧ ꯑꯁꯤꯗ ꯅꯣꯛꯐꯦꯠ ꯇꯧꯖꯩ ꯊꯣꯏꯕꯤꯒꯤ ꯀꯤꯅ ꯌꯦꯡꯂꯛꯏꯕ ꯃꯤꯠꯌꯦꯡ ꯑꯗꯨꯅꯁꯨ ꯍꯦꯟꯈ꯭ꯔꯦ ꯅꯨꯡꯁꯤꯕ ꯐꯥꯎꯕꯁꯨ ꯏꯅꯝꯃ ꯀꯤꯔꯨꯅꯣ ꯌꯧꯔꯦ ꯐꯖꯅ ꯀꯨꯝꯃꯨꯀꯣ ꯑꯃꯨꯛ ꯇꯥꯁꯤꯟꯈꯤꯅꯤ ꯇꯥꯇꯣꯝꯕ ꯁꯦ ꯄꯩꯁꯥ ꯌꯥꯔꯦ ꯌꯥꯔꯦ ꯍꯜꯂꯛꯄꯩꯁꯤꯗꯤꯅꯦ ꯑꯩ ꯂꯧꯔꯔꯣꯏꯒꯦ ꯉꯁꯥꯏꯁꯨ ꯂꯧꯔꯦ ꯆꯪꯉꯣ ꯆꯪꯉꯣ ꯅꯣꯏ ꯀꯩꯅꯣꯝꯃ ꯆꯥꯖꯔꯨꯔꯣ ꯏꯁ ꯇꯥꯇꯣꯝꯕꯒꯤꯁꯦ ꯀꯩꯅꯣꯍꯦ ꯑꯩꯈꯣꯏ ꯏꯅꯝꯃ ꯌꯥꯎꯕꯒꯤ ꯄꯩꯁꯥ ꯂꯧꯗ꯭ꯔꯤꯔꯣ ꯑꯁ ꯅꯣꯏꯁꯨ ꯑꯗꯨꯒꯤ ꯅꯠꯇꯦ ꯉꯁꯥꯏꯁꯨ ꯂꯧꯍꯧꯔꯦ ꯍꯧꯖꯤꯛ ꯑꯃꯨꯛ ꯂꯧꯕꯗꯣ ꯅꯨꯡꯉꯥꯏꯇꯗꯅ ꯇꯧꯕꯅꯤ ꯑꯗꯨꯗꯤ ꯄꯩꯁꯥꯁꯨ ꯂꯧꯗ꯭ꯔꯕꯅꯤ나 ꯑꯩꯈꯣꯏ ꯌꯨꯝꯗ ꯍꯜꯂꯒꯦꯀꯣ ꯍꯌꯦꯡ ꯅꯆꯟꯁꯤꯡꯒ ꯁꯤꯡꯖꯨ ꯆꯥꯁꯤ ꯁꯤꯡꯖු ꯄꯨꯔꯛꯀꯦ ꯑꯁꯤ ꯍꯥꯏꯔꯝꯂꯒ ꯆꯠꯈꯤ ꯇꯣꯝꯕꯁꯨ ꯊꯦꯡꯖꯜꯂꯛꯑꯦ ꯍꯥꯏꯗꯨꯅ ꯃꯌꯨꯝꯗ ꯍꯟꯅꯕ ꯇꯧꯔꯝꯃꯤ ꯑꯇꯩ ꯃꯤꯑꯣꯏꯁꯤꯡꯗꯤ ꯍꯟꯅꯈ꯭ꯔꯦ ꯇꯣꯝꯕ ꯃꯇꯣꯝꯇ ꯉꯥꯏꯔꯤ ꯇꯣꯝꯕꯅ ꯆꯠꯀꯦ ꯍꯦꯛ ꯇꯧꯕꯒ ꯇꯣꯝꯕ ꯇꯣꯝꯕꯗꯨ ꯀꯅꯥꯅꯣ ꯍꯥꯏꯅ ꯌꯦꯡꯂꯨꯏ ꯍꯦꯂꯣꯏ ꯑꯇꯣꯝꯕꯤꯗꯨ ꯑꯣꯏꯔꯝꯃꯤ ꯇꯣꯝꯕ ꯈꯪꯕꯣꯏ ꯀꯤꯕꯣꯏ ꯍꯥꯏꯔꯛꯏ ꯀꯩꯅꯣ ꯅꯪ ꯑꯩꯕꯨ ꯎꯔꯒ ꯀꯤꯔꯤꯔꯣ ꯀꯤꯅꯨꯍꯦ ꯑꯩ ꯀꯩꯁꯨ ꯇꯧꯔꯨꯏꯌꯦ ꯑꯗꯨꯗꯤ ꯀꯩ ꯍꯥꯏꯒꯦꯅ ꯀꯧꯔꯤꯅꯣ ꯏꯁ ꯀꯧꯕꯒ ꯌꯥꯗ꯭ꯔꯕꯣ ꯇꯣꯝꯕ ꯑꯩꯈꯣꯏ ꯑꯅꯤ ꯁꯤꯗ ꯋꯥꯔꯤ ꯁꯥꯁꯤ ꯂꯥꯎꯅꯦ ꯇꯣꯝꯕꯗꯨ ꯇꯨꯃꯤꯟꯅ ꯃꯥꯏꯁꯦ ꯑꯩꯕꯨ ꯆꯦꯟꯒꯗꯣꯏꯒꯤ ꯇꯧꯔꯤ ꯖꯥꯠꯂꯅꯦ ꯑꯩ ꯃꯥꯅ ꯍꯥꯏꯔꯤꯁꯦ ꯌꯥꯕ ꯌꯥꯗꯦ ꯑꯗꯨꯅ ꯑꯩ ꯊꯦꯡꯉꯤ ꯌꯨꯝꯗ ꯍꯜꯂꯒꯦꯅ ꯍꯦꯛꯇ ꯍꯥꯏꯔꯒꯦ ꯑꯩꯗꯣ ꯌꯥꯔꯨꯏ ꯊꯦꯡꯉꯤ ꯌꯨꯝꯗ ꯍꯜꯂꯒꯦ ꯑꯕꯣꯛꯇꯣ ꯃꯇꯣꯝꯇ ꯂꯩꯔꯝꯃꯅꯦꯕ ꯑꯇꯣꯝꯕꯤꯅ ꯀꯨꯏꯔꯣꯏꯌꯦ ꯉꯥꯏꯍꯥꯛꯇꯅꯤ ꯅꯪꯕꯨ ꯀꯩ ꯆꯥꯅꯤꯡꯒꯦ ꯅꯪꯅ ꯆꯥꯅꯤꯡꯕ ꯑꯃ ꯍꯥꯏꯌꯨ ꯑꯩꯅ ꯄꯤꯖꯗꯣꯏꯅꯤ ꯇꯣꯝꯕ ꯌꯥꯔꯅꯤ ꯑꯩ ꯀꯩꯝꯇ ꯆꯥꯅꯤꯡꯗꯦꯕ ꯑꯁꯤꯒ ꯍꯥꯏꯔꯝꯂꯒ ꯆꯠꯆꯠ ꯆꯠꯂꯤ ꯑꯇꯣꯝꯕꯤ ꯑꯗꯨꯅ ꯇꯣꯝꯕꯕꯨ ꯊꯠꯂꯒ ꯊꯝꯃꯤ ꯑꯩꯅꯗꯤ ꯁꯣꯝꯗ ꯏꯆꯦꯝꯁꯤꯡꯗꯅꯦ ꯍꯥꯏꯗꯣꯛꯇꯕꯤꯗ ꯅꯪꯕꯨ ꯎꯅꯕ ꯂꯥꯛꯑꯒ ꯅꯪꯅ ꯑꯩ ꯎꯕꯒ ꯀꯤꯗꯅ ꯆꯦꯜꯂꯤꯗꯣ ꯀꯩꯒꯤꯅꯣ ꯇꯣꯝꯕꯅ ꯀꯩ ꯃꯔꯝꯒꯤꯅꯣ ꯑꯩꯕꯨ ꯎꯅꯕ ꯂꯥꯛꯏꯕꯁꯤꯕꯣ ꯑꯩꯗꯤ ꯎꯅꯕ ꯉꯝꯂꯔꯣꯏ ꯊꯦꯡꯖꯤꯜꯂꯛꯑꯦ ꯆꯠꯂꯒꯦ ꯍꯦꯂꯣꯏ ꯑꯇꯣꯝꯕꯤ ꯑꯗꯨ ꯇꯣꯝꯕꯅ ꯆꯠꯈꯤꯗꯅꯕ ꯀꯟꯅ ꯍꯣꯠꯅꯩ ꯇꯁꯦꯡꯅ ꯇꯣꯝꯕ ꯑꯗꯨ ꯆꯦꯟꯗꯨꯅ ꯄꯨꯅꯕ ꯇꯧꯔꯤꯕꯅꯤ ꯃꯔꯝ ꯄꯨꯝꯕ ꯇꯣꯝꯕꯅ ꯈꯪꯕꯅ ꯆꯠꯄ ꯑꯗꯨ ꯌꯥꯔꯝꯗꯦ ꯍꯦꯂꯣꯏ ꯑꯇꯣꯝꯕꯤ ꯑꯗꯨꯁꯨ ꯑꯅꯝ ꯇꯥꯜꯂꯛꯂꯤ ꯇꯟꯖꯥ ꯑꯗꯨꯗ ꯍꯦꯂꯣꯏ ꯃꯆꯦꯁꯤꯡ ꯑꯗꯨ ꯑꯇꯣꯝꯕꯤꯒꯤ ꯃꯅꯥꯛꯇ ꯐꯥꯎꯗꯣꯛꯂꯛꯂꯤ ꯑꯩꯈꯣꯏꯅꯗꯤ ꯁꯣꯝꯗ ꯅꯪꯕꯨ ꯊꯤꯔꯤ ꯅꯪꯅ ꯀꯩꯒꯤꯅꯣ ꯃꯐꯝ ꯑꯁꯤꯗ ꯅꯇꯣꯝꯇ ꯆꯠꯂꯒ ꯂꯩꯔꯝꯃꯤꯕ ꯑꯁꯤꯕꯣ ꯇꯣꯝꯕꯗ ꯑꯃꯨꯛ ꯌꯦꯡꯂꯛꯏ ꯇꯣꯝꯕꯗꯨ ꯀꯤꯕꯅ ꯍꯦꯟꯃꯟꯈꯤꯗꯨꯅ ꯇꯁꯦꯡꯅ ꯋꯥꯟꯊꯈꯤꯔꯝꯃꯤ ꯅꯨꯃꯤꯗꯥꯡ ꯋꯥꯏꯔꯝ ꯑꯣꯏꯔꯛꯄꯒꯤ ꯃꯝꯂꯤ ꯃꯝꯂꯤ ꯇꯧꯔꯛꯄ ꯑꯗꯨꯗ ꯍꯦꯂꯣꯏꯁꯤꯡ ꯑꯗꯨ ꯊꯣꯛꯂꯛꯄ ꯑꯗꯨꯗ ꯀꯤꯕꯣꯏ ꯈꯪꯕꯣꯏ ꯌꯦꯡꯅ ꯌꯦꯡꯅ ꯋꯥꯈꯜ ꯃꯥꯡꯈꯤꯕꯅꯤ ꯃꯈꯣꯏ ꯃꯆꯦꯝꯁꯤꯡ ꯑꯗꯨꯅꯗꯤ ꯈꯪꯉꯤ ꯑꯇꯣꯝꯕꯤꯅ ꯆꯦꯟꯒꯦ ꯇꯧꯔꯤꯕꯅꯤ ꯍꯥꯏꯕ ꯏꯅꯥꯎ ꯑꯇꯣꯝꯕꯤ ꯑꯩꯈꯣꯏ ꯃꯐꯝ ꯑꯁꯤꯗ ꯂꯥꯛꯇꯨꯅ ꯁꯥꯟꯅꯕ ꯌꯥꯔꯔꯣꯏ ꯑꯩꯈꯣꯏ ꯑꯇꯣꯞꯄ ꯃꯐꯝ ꯑꯃꯗ ꯑꯣꯏꯅ ꯆꯠꯂꯁꯤ ꯃꯐꯝ ꯑꯁꯦ ꯇꯥꯏꯕꯪ ꯃꯤꯑꯣꯏꯕꯁꯤꯡꯒꯤ ꯂꯩꯐꯝ ꯑꯣꯏꯍꯧꯔꯁꯅꯨ ꯇꯥꯏꯕꯪ ꯃꯤꯑꯣꯏꯕꯅ ꯆꯪꯕ ꯉꯝꯗꯕ ꯃꯐꯝꯗ ꯑꯩꯈꯣꯏ ꯁꯥꯟꯅꯔꯨꯔꯁꯤ ꯑꯗꯨꯒ ꯅꯨꯄꯥ ꯑꯁꯤꯕꯨ ꯅꯪꯅ ꯆꯦꯟꯒꯦ ꯍꯥꯏꯅ ꯈꯟꯒꯅꯨꯀꯣ ꯑꯁꯤ ꯍꯥꯏꯔꯒ ꯇꯣꯝꯕꯗꯨ ꯒ꯭ꯌꯥꯟ ꯇꯥꯍꯜꯂꯤ ꯀꯤꯒꯅꯨ ꯑꯩꯈꯣꯏ ꯅꯉꯣꯟꯗ ꯀꯔꯤꯁꯨ ꯇꯧꯔꯨꯏ ꯑꯩ ꯂꯩꯁꯦ ꯀꯥꯏꯗꯅꯣ ꯅꯪꯅ ꯂꯩꯔꯤꯁꯦ ꯑꯩꯈꯣꯏꯒꯤ ꯃꯅꯥꯛꯇꯅꯤ ꯄꯥꯠ ꯑꯁꯤꯗ ꯑꯗꯣ ꯑꯩꯈꯣꯏ ꯃꯐꯝ ꯑꯁꯤꯗ ꯑꯃꯨꯛ ꯍꯟꯅ ꯂꯥꯛꯑꯔꯣꯏꯒꯦ ꯃꯐꯝ ꯑꯁꯤꯗ ꯑꯩꯈꯣꯏ ꯂꯩꯗꯨꯅ ꯁꯥꯟꯅꯕ ꯌꯥꯗ꯭ꯔꯤ ꯇꯣꯝꯕꯁꯨ ꯑꯀꯤꯕꯗꯤ ꯐꯥꯎꯔꯤ ꯃꯨꯅ ꯃꯨꯅꯗꯤ ꯌꯦꯡꯂꯤ ꯑꯩꯕꯨ ꯋꯥ ꯑꯃꯠꯇ ꯍꯥꯏꯔꯁꯤꯔꯅꯦ ꯍꯣꯏꯗ ꯍꯦꯛꯇ ꯍꯥꯏꯔꯒꯦ ꯄꯥꯛ ꯄꯥꯛ ꯎꯒꯗꯕꯁꯨ ꯅꯠꯇ꯭ꯔꯦ ꯑꯩ ꯀꯩꯅꯣꯝꯇ ꯅꯤꯖꯒꯦ ꯅꯪꯅ ꯑꯩꯈꯣꯏꯗꯒꯤ ꯅꯤꯒꯦ ꯈꯜꯂꯤꯁꯦ ꯀꯩꯅꯣ ꯍꯥꯏꯌꯣ ꯅꯈꯣꯏꯒꯤꯅꯦ ꯁꯅꯥ ꯌꯥꯏꯑꯣꯏꯕꯤ ꯈꯨꯗꯣꯞꯇꯣ ꯑꯩꯉꯣꯟꯗ ꯄꯤꯕꯤꯔꯝꯃꯣ ꯍꯦꯂꯣꯏ ꯃꯆꯤꯟ ꯃꯅꯥꯎꯁꯤꯡ ꯑꯗꯨ ꯌꯦꯡꯅꯩ ꯑꯗꯨꯒ ꯍꯥꯏꯔꯛꯏ ꯁꯦ ꯂꯧꯔꯣ ꯑꯗꯨꯒꯅꯦ ꯅꯍꯥꯛ ꯑꯍꯦꯟꯕ ꯋꯥꯈꯜꯗꯤ ꯈꯟꯕ ꯌꯥꯗꯦꯀꯣ ꯅꯍꯥꯛꯅ ꯁꯅꯥ ꯈꯨꯗꯣꯞ ꯌꯥꯏꯑꯣꯏꯕꯤ ꯑꯁꯦ ꯆꯌꯣꯜ ꯑꯃꯗꯤ ꯁꯤꯖꯤꯟꯅꯔꯣ ꯃꯗꯨꯒꯤ ꯃꯇꯨꯡ ꯑꯩꯒꯤ ꯏꯐꯝꯗ ꯑꯃꯨꯛ ꯂꯩꯔꯅꯤꯀꯣ ꯑꯁꯤ ꯍꯥꯏꯔꯝꯂꯒ ꯃꯈꯣꯏꯁꯤꯡ ꯑꯗꯨ ꯆꯠꯈ꯭ꯔꯦ ꯇꯣꯝꯕꯁꯨ ꯁꯅꯥ ꯈꯨꯗꯣꯞ ꯌꯥꯏꯑꯣꯏꯕꯤ ꯑꯗꯨ ꯐꯪꯂꯕꯗ ꯌꯥꯝꯅ ꯍꯔꯥꯎꯖꯩ ꯃꯕꯣꯛꯀꯤ ꯃꯅꯥꯛꯇ ꯆꯪꯂꯛꯇꯨꯅ ꯄꯥꯎꯁꯤꯡ ꯑꯁꯤ ꯇꯝꯂꯝꯃꯤ ꯇꯣꯝꯕ ꯁꯅꯥ ꯈꯨꯗꯣꯞ ꯌꯥꯏꯑꯣꯏꯕꯤ ꯑꯁꯤꯒꯤ ꯃꯄꯥꯟꯗꯒꯤ ꯌꯨꯝ ꯀꯩ ꯅꯤꯡꯊꯤꯅ ꯁꯦꯝ ꯁꯥꯔꯝꯃꯤ ꯇꯣꯝꯕ ꯍꯧꯖꯤꯛꯇꯤ ꯃꯈꯣꯏ ꯅꯨꯡꯉꯥꯏ ꯌꯥꯏꯐꯕ ꯏꯃꯨꯡ ꯑꯃ ꯍꯥꯏꯕꯗꯨ ꯑꯣꯏꯔꯛꯂꯝꯃꯤ ꯃꯇꯝ ꯈꯔ ꯂꯩꯔꯒ ꯀꯕꯣꯛ ꯂꯩꯅ ꯆꯠꯇꯨꯅ ꯊꯣꯏꯕꯤꯕꯨ ꯃꯁꯨ ꯅꯨꯄꯤ ꯑꯣꯏꯅꯅꯕ ꯍꯥꯏꯔꯝꯃꯤ ꯊꯣꯏꯕꯤꯁꯨ ꯍꯔꯥꯎ ꯍꯔꯥꯎ ꯌꯥꯔꯛꯇꯨꯅ ꯇꯣꯝꯕꯒ ꯂꯨꯍꯣꯡꯂꯝꯃꯤ ꯁꯅꯥ ꯈꯨꯗꯣꯞ ꯌꯥꯏꯑꯣꯏꯕ ꯑꯗꯨꯁꯨ ꯍꯦꯂꯣꯏꯁꯤꯡꯗ ꯑꯃꯨꯛ ꯍꯟꯅ ꯄꯤꯈꯤꯔꯝꯃꯤ ꯇꯣꯝꯕꯗꯨ ꯑꯋꯥꯠ ꯑꯄꯥ ꯂꯩꯇ ꯅꯨꯡꯉꯥꯏꯅ ꯍꯦꯂꯣꯏꯁꯤꯡ ꯑꯗꯨꯒꯤ ꯃꯇꯦꯡꯗꯒꯤ ꯅꯨꯡꯉꯥꯏꯅ ꯂꯩꯈꯤꯔꯝꯃꯤ